ꯄꯪꯆꯥ ꯆꯥ, ꯄꯪꯊꯛ ꯊꯛꯄ ꯌꯥꯄꯣꯠ ꯅꯠꯇꯦ꯫ ꯀꯝꯄ꯭ꯂꯦꯛꯁꯟ ꯃꯥꯡꯒꯅꯤꯌꯦ꯫ ꯃꯤꯁ ꯊꯣꯛꯀꯗꯣꯏꯅꯦ, ꯃꯤꯁ ꯊꯣꯛꯀꯗꯣꯔꯤꯕ꯫ ꯍꯥꯏ, ꯍꯥꯏ, ꯍꯥꯏ꯫ ꯃꯤꯃꯤ, ꯅꯪꯗꯤ ꯑꯉꯥꯡ ꯅꯥꯎꯀꯣꯟꯕ ꯌꯥꯝ ꯍꯩꯅ꯫ ꯑꯉꯥꯡ ꯀꯌꯥ ꯌꯣꯛꯂꯛꯈ꯭ꯔꯒꯦ ꯅꯪꯕꯣ? ꯅꯣꯏ ꯅꯄꯥꯗꯨꯁꯨ ꯑꯩꯅ ꯌꯣꯛꯂꯛꯑꯦ꯫ ꯅꯣꯏ ꯅꯄꯥꯗꯨꯁꯨ ꯑꯩꯅ ꯌꯣꯛꯂꯛꯑꯦ꯫ ꯅꯣꯏ ꯅꯄꯥꯗꯨꯁꯨ ꯑꯩꯅ ꯌꯣꯛꯂꯛꯑꯦ, ꯈꯪꯉꯕ꯭ꯔꯥ? ꯁꯤ ꯍꯥꯏꯔꯗꯤ ꯐꯔꯦ꯫ ꯑꯣ, ꯏꯕꯦꯝꯃ, ꯀꯨꯁꯤ, ꯀꯨꯁꯤ, ꯀꯨꯁꯤ꯫ ꯆꯥꯅꯤꯡꯉꯦ ꯆꯥꯅꯤ, ꯆꯥꯅꯤꯡꯉꯦ ꯀꯩꯅꯣ ꯅꯊꯧ ꯂꯩꯕ꯭ꯔꯣ? ꯅꯪꯗꯧꯅ ꯏꯃꯨꯡꯁꯤꯒꯤ ꯈꯟꯕ ꯁꯥꯖꯟꯅꯔꯒꯅꯅꯦ, ꯅꯄꯥꯝꯗ ꯊꯩꯔꯒ ꯅꯔꯣꯝꯗꯝ ꯅꯨꯡꯉꯥꯏꯅ ꯍꯣꯠꯅꯕ ꯅꯨꯄꯤ ꯕꯤꯃꯣꯂꯥꯗꯣ ꯑꯩꯈꯣꯏꯗꯤ ꯅꯠꯇꯦꯅꯦ, ꯏꯕꯦꯝꯃ꯫ ꯍꯥꯏꯌꯨ! ꯅꯪ ꯃꯈꯥꯗ ꯆꯤꯡꯈ꯭ꯔ ꯅꯪ ꯃꯩꯌꯥ ꯃꯥꯡꯖꯅ ꯁꯝꯗ ꯈꯨꯗꯥꯡꯒ ꯍꯥꯏꯔ ꯈꯣꯡꯒꯣꯏꯅꯔꯁꯨ ꯄꯦꯜꯂꯣꯏꯅꯦ, ꯏꯕꯦꯝꯃ꯫ ꯑꯃꯗꯨꯁꯨ ꯍꯥꯏꯌꯨ! ꯌꯨ ꯊꯛꯄꯤ, ꯌꯨ ꯊꯛꯄꯤ, ꯍꯨꯏꯁꯀꯤ ꯊꯛꯄꯤ, ꯌꯨ ꯊꯛꯄꯤ, ꯌꯨ ꯊꯛꯄꯤ꯫ ꯅꯊꯧ ꯂꯩꯕ꯭ꯔꯣ? ꯊꯛꯅꯤꯡꯉꯦ ꯊꯛꯀꯅꯤ, ꯆꯥꯅꯤꯡꯉꯦ ꯆꯥꯅꯤ, ꯀꯨꯁꯤ, ꯀꯨꯁꯤ꯫ ꯑꯩꯅ ꯍꯥꯏꯁꯤ ꯌꯥꯗ꯭ꯔꯗꯤ ꯑꯩ ꯁꯣꯏꯗꯅ ꯁꯤꯒꯅꯤ꯫ ꯁꯤꯅꯤꯡꯉ ꯁꯤꯌꯨꯅ꯫ ꯅꯪꯒꯤ ꯙꯞꯇꯨꯗ ꯑꯩꯅ ꯌꯥꯗꯧ ꯃꯥꯟꯕ꯭ꯔꯣ? ꯄꯨꯔꯅꯤꯃꯥ, ꯑꯩꯅ ꯍꯥꯏꯁꯦ ꯑꯁꯦꯡꯕꯅꯦ꯫ ꯁꯤꯍꯧꯔꯣ ꯏꯕꯨꯡꯉꯣ, ꯑꯩ ꯆꯠꯂꯦ꯫ प्रॉब्लम ये नहीं है कि तुम गुस्सा करते हो, प्रॉब्लम ये है कि गलत तुम होते हो और गुस्सा मुझ पे करते हो। मैं थारे पाँव की जुत्ती ना। प्रॉब्लम।